ꯐꯨꯔꯨꯞ ꯀꯌꯥꯅ ꯈꯨꯟꯗꯥꯕ ꯃꯅꯤꯄꯨꯔꯗ ꯈꯦꯠꯅꯕꯁꯤꯡ ꯂꯩꯔꯕꯁꯨ ꯁꯦꯠꯇꯣꯛ ꯈꯥꯏꯗꯣꯛꯅꯕꯗꯤ ꯌꯥꯔꯣꯏ ꯍꯥꯏꯅ ꯃꯅꯤꯄꯨꯔꯒꯤ ꯒꯚꯔꯅꯔ ꯑꯖꯌ ꯀꯨꯃꯥꯔ ꯚꯥꯂꯥꯅ ꯐꯣꯡꯗꯣꯛꯈ꯭ꯔꯦ꯫ ꯋꯥꯐꯝ ꯑꯁꯤ ꯀꯨꯝꯖꯥ 1947ꯀꯤ ꯉꯁꯤꯒꯤ ꯅꯨꯃꯤꯠꯇ ꯕ꯭ꯔꯤꯇꯤꯁꯅ ꯏꯟꯗꯤꯌꯥ ꯑꯃꯁꯨꯡ ꯄꯥꯀꯤꯁꯇꯥꯟ ꯈꯥꯏꯗꯣꯛꯈꯤꯕ ꯃꯇꯝꯗ ꯈꯨꯗꯣꯡꯊꯤꯕ ꯅꯪꯈ꯭ꯔꯕ ꯃꯤꯌꯥꯝ ꯑꯗꯨꯕꯨ ꯅꯤꯡꯁꯤꯡꯗꯨꯅ MSFDSꯀꯤ ꯑꯣꯗꯤꯇꯣꯔꯤꯌꯝꯗ ꯄꯥꯡꯊꯣꯛꯄ ꯄꯥꯔꯇꯤꯁꯟ ꯍꯣꯔꯣꯔꯁ ꯔꯤꯃꯦꯝꯕ꯭ꯔꯦꯟꯁ ꯗꯦꯒꯤ ꯊꯧꯔꯝꯗ ꯐꯣꯡꯗꯣꯛꯈꯤꯕꯅꯤ꯫ ꯁ꯭ꯇꯦꯠ ꯂꯩꯉꯥꯛꯅ ꯁꯤꯜꯂꯒ ꯄꯥꯡꯊꯣꯛꯄ ꯊꯧꯔꯝ ꯑꯗꯨꯗ ꯃꯅꯤꯄꯨꯔꯒꯤ ꯒꯚꯔꯅꯔ ꯑꯖꯌ ꯀꯨꯃꯥꯔ ꯚꯥꯂꯥ, ꯆꯤꯐ ꯃꯤꯅꯤꯁꯇꯔ ꯌꯨꯝꯅꯥꯝ ꯈꯦꯝꯆꯥꯟ, ꯔꯥꯖ꯭ꯌ ꯁꯚꯥꯒꯤ MP ꯑꯙꯤꯀꯥꯔꯤꯃꯌꯨꯝ ꯁꯔꯗꯥ ꯑꯃꯗꯤ ꯃꯤꯅꯤꯁꯇꯔ, MLA ꯌꯥꯎꯅ ꯂꯩꯉꯥꯛꯀꯤ ꯃꯀꯣꯛ ꯊꯣꯡꯕ ꯑꯣꯐꯤꯁꯤꯌꯦꯜ ꯀꯌꯥꯁꯨ ꯁꯔꯨꯛ ꯌꯥꯈꯤ꯫ ꯏꯟꯗꯤꯌꯥ ꯑꯃꯁꯨꯡ ꯄꯥꯀꯤꯁꯇꯥꯟ ꯈꯥꯏꯗꯣꯛꯈꯤꯕꯒꯤ ꯅꯨꯃꯤꯠ ꯑꯁꯤꯕꯨ ꯅꯤꯡꯁꯤꯡꯕ ꯑꯣꯏꯅ ꯊꯧꯔꯝ ꯄꯥꯡꯊꯣꯛꯅꯕ ꯏꯟꯗꯤꯌꯥ ꯂꯩꯉꯥꯛꯅ ꯀꯨꯝꯖꯥ 2021ꯗ ꯂꯥꯎꯊꯣꯛꯈꯤꯕꯒꯤ ꯃꯇꯨꯡ ꯏꯟꯅ ꯊꯧꯔꯝ ꯑꯁꯤ ꯄꯥꯡꯊꯣꯛꯄ ꯍꯧꯔꯛꯈꯤꯕꯅꯤ꯫ ꯊꯧꯔꯝ ꯑꯗꯨꯒ ꯃꯔꯤ ꯂꯩꯅꯅ ꯒꯚꯔꯅꯔ ꯑꯖꯌ ꯀꯨꯃꯥꯔ ꯚꯥꯂꯥꯅ ꯍꯥꯏ, ꯀꯨꯝꯖꯥ 1947ꯀꯤ ꯉꯁꯤꯒꯤ ꯅꯨꯃꯤꯠꯇ ꯏꯟꯗꯤꯌꯥ ꯑꯃꯁꯨꯡ ꯄꯥꯀꯤꯁꯇꯥꯟ ꯈꯥꯏꯗꯣꯛꯅꯈꯤꯕ ꯑꯁꯤ ꯉꯝꯈꯩꯒꯤ ꯑꯣꯏꯕ ꯈꯥꯏꯗꯣꯛꯅꯕ ꯑꯃꯈꯛ ꯅꯠꯇꯦ꯫ ꯊꯧꯑꯣꯡ ꯑꯗꯨ ꯏꯟꯗꯤꯌꯟ ꯁꯕꯀꯟꯇꯤꯅꯦꯟꯠ ꯑꯁꯤꯗ ꯊꯣꯛꯈꯤꯕ ꯈ꯭ꯋꯥꯏꯗꯒꯤ ꯑꯀꯤꯕ ꯑꯃꯁꯨꯡ ꯊꯃꯣꯏ ꯁꯣꯛꯂꯕ ꯑꯃꯝꯕ ꯅꯨꯃꯤꯠ ꯑꯃꯅꯤ꯫ ꯅꯨꯃꯤꯠ ꯑꯁꯤ ꯄꯥꯡꯊꯣꯛꯅꯕꯒꯤ ꯃꯔꯝꯗꯤ ꯍꯥꯠꯅ ꯁꯨꯅꯕꯅ ꯑꯣꯏꯍꯟꯕ ꯁꯦꯠꯅ ꯈꯥꯏꯅꯕꯁꯤꯡ ꯑꯃꯨꯛ ꯍꯟꯅ ꯊꯣꯛꯍꯟꯗꯅꯕꯅꯤ ꯍꯥꯏꯈꯤ꯫ ꯃꯥꯅ ꯃꯈꯥ ꯇꯥꯔꯗꯨꯅ ꯐꯨꯔꯨꯞ ꯀꯌꯥꯅ ꯈꯨꯟꯗꯥꯕ ꯃꯅꯤꯄꯨꯔꯗꯁꯨ ꯈꯥꯏꯗꯣꯛꯅꯕ ꯍꯥꯏꯕꯁꯤ ꯌꯥꯔꯣꯏ꯫ ꯐꯨꯔꯨꯞ ꯀꯥꯡꯂꯨꯞ ꯑꯃꯁꯨꯡ ꯃꯤꯑꯣꯏ ꯈꯨꯗꯤꯡꯃꯛꯀꯤ ꯅꯥꯠ ꯑꯃꯁꯨꯡ ꯆꯠꯅꯕꯤ ꯉꯥꯛꯇꯨꯅ ꯊꯝꯕ ꯑꯃꯁꯨꯡ ꯏꯀꯥꯏ ꯈꯨꯝꯅꯕꯅ ꯑꯄꯨꯟꯕꯒꯤ ꯁꯛꯇꯝ ꯁꯥꯒꯠꯄ ꯉꯝꯒꯅꯤ ꯍꯥꯏꯅ ꯃꯍꯥꯛꯅ ꯐꯣꯡꯗꯣꯛꯈꯤ꯫ ꯑꯃꯔꯣꯝꯗ ꯊꯧꯔꯝ ꯑꯗꯨꯗ ꯆꯤꯐ ꯃꯤꯅꯤꯁꯇꯔ ꯌꯨꯝꯅꯥꯝ ꯈꯦꯝꯆꯥꯟꯅ ꯍꯥꯏ, ꯀꯨꯝꯖꯥ 2023ꯒꯤ ꯃꯦꯒꯤ ꯇꯥꯡ 3ꯗꯒꯤ ꯊꯣꯛꯂꯤꯕ ꯃꯅꯤꯄꯨꯔꯒꯤ ꯏꯔꯥꯡ ꯑꯁꯤꯗꯁꯨ ꯐꯨꯔꯨꯞ ꯈꯨꯗꯤꯡꯃꯛ ꯃꯤꯑꯣꯏꯁꯤꯡꯅ ꯑꯋꯥꯕ ꯀꯌꯥ, ꯈꯨꯗꯣꯡꯊꯤꯕ ꯀꯌꯥ ꯅꯪꯈꯤ꯫ ꯍꯧꯈꯤꯕ ꯇꯝꯊꯤꯔꯕ ꯃꯇꯝ ꯑꯗꯨ ꯀꯥꯎꯊꯣꯛꯅꯔꯒ ꯂꯥꯛꯀꯗꯕ ꯃꯇꯝꯗ ꯃꯤꯠꯌꯦꯡ ꯊꯝꯗꯨꯅ ꯅꯨꯡꯁꯤ ꯆꯥꯟꯅꯕ ꯃꯅꯤꯄꯨꯔ ꯑꯃ ꯄꯨꯔꯛꯅꯕ ꯍꯣꯠꯅꯃꯤꯟꯅꯁꯤ ꯍꯥꯏꯅ ꯑꯄꯤꯜ ꯇꯧꯈꯤ꯫ We must also remember that with particular sensitivity, the suffering endured by women and children. There were lots of atrocities, tortures, and people, how they escaped. Many remained silent about what they had endured. On this day, therefore, our remembrance must extend beyond those who lost their lives. We must also honor those who survived, rebuilt their lives from almost nothing, raised families, established new communities, and contributed to the making of new India. ꯊꯣꯛꯈ꯭ꯔꯕ ꯏꯔꯥꯡꯁꯤꯡ ꯑꯗꯨꯒꯤ ꯃꯊꯪ ꯃꯊꯪ ꯏꯀꯨꯏ ꯀꯨꯏꯗꯅ ꯑꯩꯈꯣꯏꯒꯤ ꯌꯨꯝꯗ ꯍꯟꯖꯤꯟꯈ꯭ꯔꯕꯁꯤꯡ, ꯌꯨꯝ ꯁꯥꯕꯤꯔꯒ ꯌꯨꯝꯗ ꯍꯟꯖꯤꯟꯈ꯭ꯔꯕꯁꯤꯡꯗꯨ ꯑꯩꯈꯣꯏ ꯄꯩꯁꯥ ꯄꯤꯕ ꯂꯦꯞꯄꯁꯤ ꯍꯥꯏꯗꯅ ꯂꯦꯞꯄꯤ꯫ ꯆꯨꯔꯥꯆꯥꯟꯄꯨꯔꯒ ꯇꯥꯏꯅꯕꯗ ꯂꯩꯕ ꯖꯒꯥꯗ ꯂꯩꯕ IDP ꯀꯥꯡꯕꯨ ꯑꯃ ꯂꯥꯛꯑꯀꯥꯟꯗ ꯃꯈꯣꯏꯒꯤ ꯌꯨꯝꯗꯤ ꯁꯥꯔꯕ, ꯑꯗꯨꯒ ꯍꯟꯖꯤꯟꯕ ꯌꯥꯕ꯭ꯔꯥ ꯌꯥꯗꯕ꯭ꯔꯥ ꯈꯪꯗꯕ, ꯃꯈꯣꯏꯒꯤ ꯑꯋꯥꯕ ꯋꯥꯔꯤꯗꯨ ꯂꯤꯕ ꯀꯥꯟꯗ ꯅꯨꯄꯤ ꯑꯃꯅ ꯃꯃꯤꯠꯇꯒꯤ ꯃꯄꯤ ꯇꯥꯔꯒ ꯀꯞꯄꯤ꯫ ꯃꯗꯨꯗꯤ ꯑꯩꯈꯣꯏꯒꯤ ꯍꯟꯖꯤꯜꯂꯤꯕ ꯌꯨꯝꯗꯨ ꯑꯌꯨꯛ ꯅꯨꯡꯊꯤꯟꯗ ꯍꯟꯖꯤꯜꯂꯤ, ꯅꯨꯃꯤꯗꯥꯡꯒꯤ ꯃꯇꯝꯗ ꯂꯩꯕꯁꯨ ꯌꯥꯗꯦ꯫ ꯑꯩꯈꯣꯏꯅ ꯎꯒꯗꯧꯕ ꯂꯧꯕꯨꯛꯇꯨꯁꯨ ꯂꯧ ꯎꯕ ꯌꯥꯗ꯭ꯔꯤ, ꯆꯪꯕ ꯌꯥꯗ꯭ꯔꯤ꯫ ꯑꯩꯈꯣꯏ ꯀꯩꯗꯧꯔꯒ ꯍꯤꯡꯕꯅꯣ, ꯍꯤꯡꯒꯗꯒꯦ ꯍꯥꯏꯅ꯫